ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯑꯅꯨꯔꯥꯒ ꯁꯤꯡ ꯊꯥꯀꯨꯔꯅ ꯍꯥꯏꯔꯤ, ꯚꯥꯔꯠꯄꯨ ꯁ꯭ꯄꯣꯔꯠꯁꯀꯤ ꯄꯥꯋꯔ ꯍꯥꯎꯁ ꯑꯃ ꯑꯣꯏꯅꯕ ꯍꯣꯠꯅꯕꯗ ꯔꯥꯖ꯭ꯌꯁꯤꯡꯅ ꯃꯇꯦꯡ ꯄꯥꯡꯕ ꯑꯃꯁꯨꯡ ꯁꯧꯒꯠꯄ ꯇꯉꯥꯏ ꯐꯗꯦ꯫ ꯔꯥꯖ꯭ꯌꯄꯥꯜ ꯑꯅꯨꯁꯨꯌꯥ ꯎꯏꯀꯦꯅ ꯍꯥꯏꯔꯤ, ꯂꯝꯗꯝ ꯑꯁꯤꯒꯤ ꯃꯤꯌꯥꯝꯒꯤ ꯁꯃꯁ꯭ꯌꯥꯁꯤꯡ ꯁꯔꯀꯥꯔꯒ ꯇꯥꯟꯅꯗꯨꯅ ꯋꯥꯔꯣꯏꯁꯤꯟ ꯄꯨꯔꯛꯅꯕ ꯍꯣꯠꯅꯒꯅꯤ꯫ ꯃꯥꯂꯦꯝ ꯁꯤꯟ ꯊꯨꯡꯕꯗ ꯉꯁꯤ ꯃꯥꯂꯦꯝꯒꯤ ꯃꯦꯂꯦꯔꯤꯌꯥ ꯅꯨꯃꯤꯠ ꯄꯥꯡꯊꯣꯛꯂꯤ꯫ ꯀꯦꯟꯗ꯭ꯔꯒꯤ ꯍꯛꯁꯦꯜ ꯃꯟꯇ꯭ꯔꯤ ꯗꯥꯛꯇꯔ ꯃꯟꯁꯨꯈ ꯃꯟꯗꯥꯕꯤꯌꯥꯅ ꯍꯥꯏꯔꯤ, ꯚꯥꯔꯠꯇ 2015ꯗꯒꯤ 2022 ꯐꯥꯎꯕꯗ ꯃꯦꯂꯦꯔꯤꯌꯥꯅ ꯅꯥꯕꯒꯤ ꯆꯥꯡ ꯆꯥꯗ 85.1 ꯍꯦꯟꯅ ꯍꯟꯊꯔꯦ, ꯑꯗꯨꯒ ꯂꯥꯏꯅꯥ ꯑꯁꯤꯅ ꯁꯤꯕꯒꯤ ꯆꯥꯡꯅ ꯆꯥꯗ 43.36 ꯍꯟꯊꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯇꯤꯔꯨꯕꯅꯟꯇꯄꯨꯔꯝ ꯁꯦꯟꯇ꯭ꯔꯦꯜ ꯁ꯭ꯇꯦꯁꯟꯗꯒꯤ ꯀꯦꯔꯂꯥꯒꯤ ꯑꯍꯥꯟꯕ ꯕꯟꯗꯦ ꯚꯥꯔꯠ ꯑꯦꯛꯁꯄ꯭ꯔꯦꯁ ꯔꯦꯜꯒꯥꯔꯤ ꯉꯁꯤ ꯂꯝꯊꯥꯈ꯭ꯔꯦ꯫ ꯏꯝꯐꯥꯜꯒꯤ ꯁꯤꯇꯤ ꯀꯟꯚꯦꯟꯁꯟ ꯁꯦꯟꯇꯔꯗ ꯆꯠꯊꯔꯛꯈꯤꯕ ꯅꯨꯃꯤꯠ ꯅꯤꯅꯤꯒꯤ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯒꯤ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤꯁꯤꯡꯒꯤ ꯃꯤꯐꯝ ꯆꯤꯟꯇꯟ ꯁꯤꯕꯤꯔ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯋꯥ ꯉꯥꯡꯂꯗꯨꯅ ꯀꯦꯟꯗ꯭ꯔꯒꯤ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯑꯅꯨꯔꯥꯒ ꯁꯤꯡ ꯊꯥꯀꯨꯔꯅ ꯍꯥꯏ, ꯚꯥꯔꯠꯄꯨ ꯁ꯭ꯄꯣꯔꯠꯁꯀꯤ ꯄꯥꯋꯔ ꯍꯥꯎꯁ ꯑꯃ ꯑꯣꯏꯅꯕ ꯍꯣꯠꯅꯕꯗ ꯔꯥꯖ꯭ꯌꯁꯤꯡꯅ ꯃꯇꯦꯡ ꯄꯥꯡꯕ ꯑꯃꯁꯨꯡ ꯁꯧꯒꯠꯄ ꯌꯥꯝꯅꯃꯛ ꯇꯉꯥꯏ ꯐꯗꯦ꯫ ꯅꯨꯃꯤꯠ ꯅꯤꯅꯤꯒꯤ ꯃꯤꯐꯝ ꯑꯁꯤꯗꯒꯤ ꯂꯧꯔꯛꯄ ꯋꯥꯔꯦꯞꯅ ꯚꯥꯔꯠꯀꯤ ꯁꯥꯟꯅ ꯈꯣꯠꯅꯕꯒꯤ ꯂꯝ ꯆꯥꯎꯈꯠꯅꯕ ꯍꯣꯠꯅꯕꯗ ꯆꯥꯎꯅ ꯃꯇꯦꯡ ꯑꯣꯏꯔꯒꯅꯤ꯫ ꯚꯥꯔꯠ ꯑꯁꯤ ꯁꯥꯟꯅꯕꯒꯤ ꯂꯝꯗ ꯃꯥꯂꯦꯝꯒꯤ ꯄꯥꯋꯔ ꯍꯥꯎꯁ ꯑꯃ ꯑꯣꯏꯅꯕ ꯍꯣꯠꯅꯔꯤꯕ ꯑꯁꯤꯗ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯒꯤ ꯆꯥꯎꯔꯕ ꯊꯧꯗꯥꯡ ꯂꯩ꯫ ꯃꯍꯥꯛꯅ ꯍꯥꯏ, ꯁꯥꯟꯅ ꯈꯣꯠꯅꯕꯒꯤ ꯂꯝꯁꯤꯡ ꯆꯥꯎꯈꯠꯍꯟꯅꯕ ꯀꯦꯟꯗ꯭ꯔꯅ ꯁ꯭ꯀꯤꯝ ꯀꯌꯥꯃꯔꯨꯝ ꯄꯨꯊꯣꯛꯂꯤ꯫ ꯁ꯭ꯀꯤꯝꯁꯤꯡ ꯑꯁꯤꯒꯤ ꯀꯥꯟꯅꯕ ꯔꯥꯖ꯭ꯌꯁꯤꯡꯅ ꯂꯧꯅꯕ ꯍꯣꯠꯅꯒꯗꯕꯅꯤ꯫ फूड का स्टैंडर्ड मेंटेन हो स्टेट डिस्ट्रिक्ट लेवल के टूर्नामेंट में, शौचालय पर्याप्त हो, हाइजीन हो, और तीसरा जो हमें करना है, खिलाड़ी एक साल मेहनत करता है। बहुत सारी एसोसिएशन ऐसी हैं जो टूर्नामेंट ऐसे करती है कि एक मैच हुआ, हारे और बाहर हो गए। क्या वो किसी भी खिलाड़ी के साथ न्याय है? आप अपने आप सोचिए। There should be a minimum number of matches which should be given to a team. कम से कम तीन मैच तो खेले बाहर होने से पहले। And speak to the various National Sport Federation that state association should ensure that the district should participate and they should get at least three games before getting out of that tournament. ꯃꯤꯐꯝ ꯑꯁꯤꯒꯤ ꯉꯁꯤ ꯑꯍꯥꯟꯕ ꯁꯦꯁꯟꯗ ꯁ꯭ꯄꯣꯔꯠꯁ ꯒꯕꯔꯅꯥꯟꯁꯀꯤ ꯃꯔꯨꯑꯣꯏꯕ ꯋꯥꯐꯝꯁꯤꯡ ꯑꯃꯁꯨꯡ ꯃꯁꯤꯗ ꯁꯤꯡꯅꯔꯛꯂꯤꯕꯁꯤꯡ ꯍꯥꯏꯕꯁꯤꯗ ꯈꯟꯅ ꯅꯩꯅꯈꯤ꯫ ꯃꯗꯨꯗ Indian Olympic Association, All India Football Federation, Indian Rugby Football Union, Kerala ꯑꯃꯁꯨꯡ ꯍꯔꯤꯌꯥꯅꯥꯆꯤꯡꯕꯅ ꯁꯦ ꯄꯥꯊꯣꯛꯈꯤ꯫ ꯑꯅꯤꯁꯨꯕ ꯁꯦꯁꯟꯗ ꯁ꯭ꯄꯣꯔꯠꯁ ꯁꯦꯛꯇꯔꯗ ꯁ꯭ꯇꯦꯛꯍꯣꯜꯗꯔꯁꯤꯡ ꯑꯃꯒ ꯑꯃꯒ ꯈꯨꯠꯁꯝꯅꯕ ꯍꯦꯟꯒꯠꯍꯟꯅꯕꯒꯤ ꯃꯇꯥꯡꯗ ꯈꯟꯅꯈꯤ꯫ ꯃꯁꯤꯗ District Index and School Rating, Geo Tagging of Sports Infrastructure ꯍꯥꯏꯕꯅꯆꯤꯡꯕ ꯆꯦ ꯄꯨꯊꯣꯛꯇꯨꯅ ꯈꯟꯅꯈꯤ꯫ ꯃꯅꯤꯄꯨꯔꯗ ꯁꯦꯝꯒꯠꯂꯤꯕ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯑꯅꯧꯕ ꯀꯦꯝꯄꯁꯀꯤ ꯔꯤꯚ꯭ꯌꯨ ꯃꯤꯐꯝ ꯀꯧꯇ꯭ꯔꯨꯛꯇ ꯂꯩꯔꯤꯕ ꯁ꯭ꯄꯣꯔꯠꯁ ꯀꯦꯝꯄꯁ ꯑꯁꯤꯗ ꯉꯁꯤ ꯑꯌꯨꯛ ꯀꯦꯟꯗ꯭ꯔꯒꯤ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯑꯅꯨꯔꯥꯒ ꯁꯤꯡ ꯊꯥꯀꯨꯔꯅ ꯃꯌꯥꯏ ꯇꯥꯡꯕꯜ ꯂꯧꯗꯨꯅ ꯄꯥꯡꯊꯣꯛꯈ꯭ꯔꯦ꯫ ꯊꯧꯔꯝ ꯑꯗꯨꯗ ꯔꯥꯖ꯭ꯌ ꯁꯔꯀꯥꯔꯒꯤ ꯁ꯭ꯄꯣꯔꯠꯁ ꯃꯟꯇ꯭ꯔꯤ ꯒꯣꯕꯤꯟꯗꯥꯁ ꯀꯣꯟꯊꯧꯖꯝ ꯑꯃꯗꯤ ꯀꯦꯟꯗ꯭ꯔ ꯑꯃꯁꯨꯡ ꯔꯥꯖ꯭ꯌꯒꯤ ꯑꯇꯩ ꯃꯀꯣꯛ ꯊꯣꯡꯕ ꯑꯣꯐꯤꯁꯤꯌꯦꯜ ꯀꯌꯥ ꯁꯔꯨꯛ ꯌꯥꯈꯤ꯫ ꯅꯦꯁꯅꯦꯜ ꯁ꯭ꯄꯣꯔꯠꯁ ꯌꯨꯅꯤꯚꯔꯁꯤꯇꯤ ꯑꯁꯤ ꯂꯩꯕꯥꯛ ꯑꯁꯤꯒꯤ ꯑꯣꯏꯅ ꯑꯍꯥꯟꯕ ꯃꯄꯨꯡ ꯐꯥꯕ ꯁ꯭ꯄꯣꯔꯠꯁ ꯌꯨꯅꯤꯚꯔꯁꯤꯇꯤꯅꯤ꯫ ꯌꯨꯅꯤꯚꯔꯁꯤꯇꯤ ꯑꯁꯤꯒꯤ ꯀ꯭ꯂꯥꯁ ꯍꯧꯈꯤꯕ ꯆꯍꯤ 5 ꯑꯁꯤꯗ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯃꯇꯝ ꯈꯔꯒꯤ ꯑꯣꯏꯅ ꯆꯠꯊꯔꯤ꯫ ꯑꯅꯧꯕ ꯀꯦꯝꯄꯁ ꯑꯁꯤ ꯂꯨꯄꯥ ꯀꯣꯇꯤ 600 ꯂꯣꯝ ꯆꯪꯅ ꯃꯃꯥꯡ ꯆꯍꯤꯗꯒꯤ ꯁꯦꯝꯒꯠꯄ ꯍꯧꯈꯤꯕꯅꯤ꯫ ꯌꯦꯡꯁꯤꯟꯕꯒꯤ ꯈꯣꯡꯆꯠ ꯑꯗꯨꯗ ꯃꯟꯇ꯭ꯔꯤꯅ ꯄ꯭ꯔꯣꯖꯦꯛ ꯑꯁꯤ ꯃꯇꯝ ꯆꯥꯅ ꯂꯣꯏꯁꯤꯟꯅꯕ ꯃꯔꯤ ꯂꯩꯅꯕꯁꯤꯡꯗ ꯈꯪꯍꯟꯈꯤ꯫ ꯔꯥꯖ꯭ꯌꯄꯥꯜ ꯑꯅꯨꯁꯨꯌꯥ ꯎꯏꯀꯦꯅ ꯍꯥꯏꯔꯤ, ꯂꯝꯗꯝ ꯑꯁꯤꯒꯤ ꯃꯤꯌꯥꯝꯒꯤ ꯁꯃꯁ꯭ꯌꯥꯁꯤꯡ ꯁꯔꯀꯥꯔꯒ ꯇꯥꯟꯅꯗꯨꯅ ꯋꯥꯔꯣꯏꯁꯤꯟ ꯄꯨꯔꯛꯅꯕ ꯍꯣꯠꯅꯒꯅꯤ꯫ ꯅꯨꯃꯤꯠ ꯅꯤꯅꯤꯒꯤ ꯈꯣꯡꯆꯠꯇ ꯉꯝꯈꯩ ꯁꯣꯍꯣꯔ ꯃꯣꯔꯦꯗ ꯂꯩꯔꯤꯕ ꯔꯥꯖ꯭ꯌꯄꯥꯜꯅ ꯃꯣꯔꯦꯒꯤ ꯏꯟꯇꯤꯒ꯭ꯔꯦꯇꯦꯗ ꯆꯦꯛ ꯄꯣꯁꯠꯀꯤ ꯐꯤꯕꯝ ꯍꯛꯊꯦꯡꯅꯅ ꯌꯦꯡꯁꯤꯟꯈꯤ꯫ ꯔꯥꯖ꯭ꯌꯄꯥꯜꯅ ꯃꯐꯝ ꯑꯗꯨꯗ ꯈꯨꯟꯗꯥꯔꯤꯕ ꯃꯤꯌꯥꯝꯒ ꯍꯛꯊꯦꯡꯅꯅ ꯎꯅꯗꯨꯅ ꯃꯈꯣꯏꯒꯤ ꯑꯋꯥꯠ ꯑꯄꯥꯁꯤꯡꯒꯤ ꯃꯇꯥꯡꯗ ꯋꯥꯔꯤ ꯁꯥꯅꯈꯤ꯫ ꯃꯤꯌꯥꯝꯅꯁꯨ ꯃꯈꯣꯏꯒꯤ ꯈꯨꯗꯣꯡꯆꯥꯗꯕꯁꯤꯡ ꯄꯨꯊꯣꯛꯇꯨꯅ ꯔꯥꯖ꯭ꯌꯄꯥꯜꯗ ꯄꯥꯎꯗꯝꯈꯤ꯫ ꯃꯗꯨꯗ ꯃꯈꯣꯏꯅ ꯔꯥꯖ꯭ꯌꯄꯥꯜꯗ ꯚꯥꯔꯠ ꯑꯃꯁꯨꯡ ꯃ꯭ꯌꯥꯟꯃꯥꯔꯒꯤ ꯃꯔꯛꯇ ꯃꯍꯧꯁꯥꯒꯨꯝ ꯂꯂꯣꯟ ꯏꯇꯤꯛ ꯇꯧꯕ ꯌꯥꯍꯟꯕꯤꯅꯕ ꯍꯥꯏꯖꯈꯤ꯫ ꯔꯥꯖ꯭ꯌꯄꯥꯜꯅꯁꯨ ꯃꯈꯣꯏꯒꯤ ꯁꯃꯁ꯭ꯌꯥꯁꯤꯡ ꯔꯥꯖ꯭ꯌ ꯑꯃꯁꯨꯡ ꯀꯦꯟꯗ꯭ꯔ ꯁꯔꯀꯥꯔꯒ ꯇꯥꯟꯅꯗꯨꯅ ꯂꯧꯈꯠꯐꯝ ꯊꯣꯛꯄ ꯊꯕꯛ ꯂꯧꯈꯠꯀꯅꯤ ꯍꯥꯏꯕꯒꯤ ꯊꯥꯖꯕ ꯐꯣꯡꯗꯣꯛꯈꯤ꯫ ꯃꯍꯥꯛꯅ ꯍꯥꯏ, ꯃꯐꯝ ꯑꯗꯨꯗ ꯈꯨꯟꯗꯥꯔꯤꯕ ꯃꯤꯌꯥꯝꯒꯤ ꯍꯛ ꯐꯪꯍꯟꯅꯕ ꯍꯣꯠꯅꯕꯗ ꯄꯥꯡꯕ ꯌꯥꯕ ꯃꯇꯦꯡ ꯄꯥꯡꯒꯅꯤ꯫ ꯈꯣꯡꯆꯠ ꯑꯗꯨꯗ ꯁꯔꯨꯛ ꯌꯥꯈꯤꯕ ꯇ꯭ꯔꯥꯏꯕꯦꯜ ꯑꯦꯐꯤꯌꯔꯁ ꯑꯦꯟ ꯍꯤꯜꯁ ꯃꯟꯇ꯭ꯔꯤ ꯂꯦꯠꯄꯥꯎ ꯍꯥꯎꯀꯤꯞꯅ ꯃꯣꯔꯦ ꯁꯣꯍꯣꯔ ꯑꯁꯤ ꯂꯧ ꯎꯐꯝ ꯂꯩꯇꯕꯅ ꯃꯔꯝ ꯑꯣꯏꯗꯨꯅ ꯂꯂꯣꯟ ꯏꯇꯤꯛ ꯃꯆꯥ ꯃꯆꯥ ꯇꯧꯗꯨꯅ ꯍꯤꯡꯅꯕ ꯎꯄꯥꯏ ꯊꯤꯔꯤꯕ ꯃꯤꯑꯣꯏꯅ ꯑꯌꯥꯝꯕꯅꯤ꯫ ꯃꯔꯝ ꯑꯗꯨꯅ ꯀꯔꯕꯥꯔ ꯇꯧꯖꯔꯤꯕ ꯃꯤꯑꯣꯏꯁꯤꯡꯅ ꯂꯝꯕꯤ ꯆꯠꯊꯣꯛ ꯆꯠꯁꯤꯟꯗ ꯌꯥꯔꯤꯕ ꯃꯈꯩ ꯁꯦꯀ꯭ꯌꯨꯔꯤꯇꯤ ꯐꯣꯔꯁꯁꯤꯡꯅ ꯑꯌꯦꯠ ꯑꯄꯟ ꯄꯤꯍꯟꯗꯅꯕ ꯔꯥꯖ꯭ꯌꯄꯥꯜꯒꯤ ꯄꯨꯛꯅꯤꯡ ꯆꯤꯡꯁꯤꯟꯈꯤ꯫ ꯔꯥꯖ꯭ꯌꯄꯥꯜꯅ ꯍꯌꯦꯡ ꯃꯐꯝ ꯑꯗꯨꯗ ꯂꯩꯔꯤꯕ ꯑꯁꯥꯝ ꯔꯥꯏꯐꯜꯁꯀꯤ ꯄꯔꯁꯅꯦꯜꯁꯤꯡꯒ ꯎꯅꯗꯨꯅ ꯋꯥꯔꯤ ꯁꯥꯟꯅꯒꯅꯤ꯫ ꯊꯧꯕꯥꯜ ꯖꯤꯂꯥꯒꯤ ꯑꯣꯏꯅ ꯃꯤꯌꯥꯝꯒꯤ ꯅꯨꯃꯤꯠ ꯊꯧꯔꯝ ꯊꯥ ꯑꯁꯤꯒꯤ 28 ꯏꯔꯥꯏ ꯅꯨꯃꯤꯠꯇ ꯄꯥꯡꯊꯣꯛꯂꯒꯅꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯅꯨꯃꯤꯠ ꯑꯁꯤ ꯖꯤꯂꯥ ꯑꯗꯨꯒꯤ ꯗꯤꯄꯨꯇꯤ ꯀꯃꯤꯁꯅꯔꯒꯤ ꯀꯥꯎꯟꯇꯤꯡ ꯍꯣꯜꯗ ꯑꯌꯨꯛ ꯄꯨꯡ 10ꯗꯒꯤ ꯄꯥꯡꯊꯣꯛꯀꯅꯤ꯫ ꯁꯔꯨꯛ ꯌꯥꯒꯗꯕ ꯃꯤꯌꯥꯝꯅ ꯃꯈꯣꯏ ꯃꯈꯣꯏꯒꯤ ꯋꯥꯀꯠꯁꯤꯡ ꯑꯏꯕ ꯆꯦꯔꯣꯜ ꯑꯣꯏꯅ ꯄꯨꯔꯛꯀꯗꯕꯅꯤ ꯍꯥꯏꯔꯤ꯫ ꯅꯨꯃꯤꯠ ꯑꯁꯤꯗ ꯗꯤꯁꯇ꯭ꯔꯤꯛ ꯂꯦꯚꯦꯜ ꯑꯣꯐꯤꯁꯥꯔꯁꯤꯡ, ꯃ꯭ꯌꯨꯅꯤꯁꯤꯄꯥꯜ ꯀꯥꯎꯟꯁꯤꯜꯁꯤꯡꯒꯤ ꯑꯦꯛꯖꯤꯀ꯭ꯌꯨꯇꯤꯚ ꯑꯣꯐꯤꯁꯥꯔꯁꯤꯡ ꯁꯣꯏꯗꯅ ꯁꯔꯨꯛ ꯌꯥꯅꯕ ꯖꯤꯂꯥ ꯑꯗꯨꯒꯤ ꯗꯤꯄꯨꯇꯤ ꯀꯃꯤꯁꯅꯔꯅ ꯈꯪꯍꯜꯂꯤ꯫ ꯀꯛꯆꯤꯡ ꯖꯤꯂꯥꯒꯤ ꯑꯣꯏꯅꯁꯨ ꯃꯤꯌꯥꯝꯒꯤ ꯅꯨꯃꯤꯠ ꯑꯦꯄ꯭ꯔꯤꯜ 28 ꯏꯔꯥꯏ ꯅꯨꯃꯤꯠꯇ ꯄꯥꯡꯊꯣꯛꯀꯅꯤ꯫ ꯖꯤꯂꯥ ꯑꯗꯨꯒꯤ ꯗꯤꯄꯨꯇꯤ ꯀꯃꯤꯁꯅꯔꯒꯤ ꯑꯣꯐꯤꯁ ꯀꯝꯄ꯭ꯂꯦꯛꯁꯇ ꯊꯧꯔꯝ ꯑꯁꯤ ꯑꯌꯨꯛ ꯄꯨꯡ 10ꯗꯒꯤ ꯅꯨꯡꯊꯤꯜ ꯄꯨꯡ 2 ꯐꯥꯎꯕ ꯄꯥꯡꯊꯣꯛꯀꯅꯤ꯫ ꯃꯤꯌꯥꯝꯒꯤ ꯈꯨꯗꯣꯡꯆꯥꯗꯕꯁꯤꯡ ꯊꯧꯔꯝ ꯑꯗꯨꯗ ꯃꯔꯤ ꯂꯩꯅꯕ ꯑꯣꯐꯤꯁꯤꯌꯦꯜꯁꯤꯡꯅ ꯅꯤꯡꯊꯤꯅ ꯇꯥꯒꯅꯤ ꯑꯃꯁꯨꯡ ꯈꯨꯗꯣꯡꯆꯥꯗꯕꯁꯤꯡ ꯀꯣꯛꯍꯟꯅꯕ ꯍꯣꯠꯅꯒꯅꯤ꯫ ꯃꯁꯤꯗ ꯃꯔꯤ ꯂꯩꯅꯕ ꯑꯣꯐꯤꯁꯤꯌꯦꯜꯁꯤꯡꯅ ꯁꯨꯡꯁꯣꯏ ꯁꯣꯏꯗꯅ ꯁꯔꯨꯛ ꯌꯥꯔꯒꯗꯕꯅꯤ ꯍꯥꯏꯅ ꯖꯤꯂꯥ ꯑꯗꯨꯒꯤ ꯗꯤꯄꯨꯇꯤ ꯀꯃꯤꯁꯅꯔꯅ ꯊꯣꯛꯄ ꯆꯦꯔꯣꯜ ꯑꯃꯅ ꯍꯥꯏꯔꯤ꯫ ꯀꯥꯡꯄꯣꯛꯄꯤ ꯖꯤꯂꯥꯒꯤ ꯑꯣꯏꯅ ꯃꯤꯌꯥꯝꯒꯤ ꯅꯨꯃꯤꯠ ꯑꯃꯗꯤ ꯆꯤꯡꯒꯤ ꯂꯨꯆꯤꯡꯕꯁꯤꯡꯒꯤ ꯅꯨꯃꯤꯠ ꯊꯥ ꯑꯁꯤꯒꯤ 28 ꯏꯔꯥꯏ ꯅꯨꯃꯤꯠꯇ ꯄꯥꯡꯊꯣꯛꯂꯒꯅꯤ꯫ ꯊꯧꯔꯝ ꯑꯗꯨ ꯖꯤꯂꯥ ꯑꯗꯨꯒꯤ ꯂꯨꯡꯇꯤꯟ ꯁꯕ ꯗꯤꯕꯤꯖꯟꯒꯤ ꯃꯅꯨꯡ ꯆꯟꯅ ꯂꯩꯕ ꯂꯨꯡꯇꯤꯟ ꯚꯤꯂꯦꯖ ꯀꯝꯃ꯭ꯌꯨꯅꯤꯇꯤ ꯍꯣꯜꯗ ꯑꯌꯨꯛ ꯄꯨꯡ 9ꯗꯒꯤ ꯍꯧꯔꯒ ꯄꯥꯡꯊꯣꯛꯀꯅꯤ꯫ ꯃꯔꯤ ꯂꯩꯅꯕꯁꯤꯡꯅ ꯊꯧꯔꯝ ꯑꯁꯤꯗ ꯁꯨꯡꯁꯣꯏ ꯁꯣꯏꯗꯅ ꯌꯥꯎꯔꯒꯗꯕꯅꯤ ꯍꯥꯏꯅ ꯖꯤꯂꯥ ꯑꯗꯨꯒꯤ ꯗꯤꯄꯨꯇꯤ ꯀꯃꯤꯁꯅꯔꯅ ꯊꯣꯛꯄ ꯆꯦꯔꯣꯜ ꯑꯃꯅ ꯈꯪꯍꯜꯂꯤ꯫ ꯀꯥꯝꯖꯣꯡ ꯖꯤꯂꯥꯒꯤ ꯑꯣꯏꯅꯁꯨ ꯚꯤꯂꯦꯖ ꯍꯦꯗꯃꯦꯟ, ꯆꯤꯌꯔꯃꯦꯟ ꯑꯃꯁꯨꯡ ꯁꯦꯀ꯭ꯔꯦꯇꯔꯤꯁꯤꯡꯒꯤ ꯑꯣꯏꯕ ꯃꯤꯌꯥꯝꯒꯤ ꯅꯨꯃꯤꯠ ꯊꯧꯔꯝ ꯊꯥ ꯑꯁꯤꯒꯤ 28ꯗ ꯀꯁꯣꯝ ꯈꯨꯂꯦꯟ ꯁꯕ ꯗꯤꯕꯤꯖꯟꯗ ꯂꯩꯕ ꯃꯋꯥꯏ ꯚꯤꯂꯦꯖꯗ ꯄꯥꯡꯊꯣꯛꯀꯅꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯀꯥꯝꯖꯣꯡꯅ ꯁꯤꯟꯗꯨꯅ ꯊꯧꯔꯝ ꯑꯁꯤ ꯑꯌꯨꯛ ꯄꯨꯡ 10:30ꯗꯒꯤ ꯄꯥꯡꯊꯣꯛꯄ ꯍꯧꯒꯅꯤ ꯍꯥꯏꯔꯤ꯫ ꯑꯦꯡꯒ꯭ꯂꯣ ꯃꯅꯤꯄꯨꯔ ꯋꯥꯔ 1891ꯗ ꯕ꯭ꯔꯤꯇꯤꯁꯀ ꯁꯣꯛꯅꯈꯤꯕ ꯂꯥꯜꯗ ꯂꯩꯈꯤꯗ꯭ꯔꯕꯁꯤꯡꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯃ Justice Committee on Anglo Manipuri War 1891ꯅ ꯁꯤꯟꯗꯨꯅ ꯉꯁꯤ ꯄꯥꯡꯊꯣꯛꯈ꯭ꯔꯦ꯫ ꯂꯥꯟꯗꯨꯗ ꯌꯥꯎꯈꯤꯕ ꯃꯁꯛ ꯈꯪꯕ ꯑꯃꯗꯤ ꯈꯪꯍꯧꯗ꯭ꯔꯕꯁꯤꯡꯒꯤ ꯃꯆꯥ ꯃꯁꯨꯁꯤꯡꯒ ꯈꯨꯠꯁꯝꯅꯅ ꯈꯣꯡꯖꯣꯝ ꯇꯨꯔꯦꯜꯗ ꯄꯥꯡꯊꯣꯛꯈꯤꯕ ꯍꯩꯀꯠ ꯂꯩꯀꯠ ꯇꯝꯕꯒꯤ ꯊꯧꯔꯝ ꯑꯗꯨꯗ Justice Committee on Anglo Manipuri War 1891ꯒꯤ ꯃꯤꯍꯨꯠꯁꯤꯡ ꯌꯥꯎꯅ ꯃꯤꯌꯥꯝꯅ ꯑꯊꯧꯕꯁꯤꯡꯒꯤ ꯃꯐꯝꯗ ꯏꯀꯥꯏ ꯈꯨꯝꯅꯕ ꯎꯠꯈꯤ꯫ ꯅꯤꯡꯁꯤꯡꯕ ꯌꯥꯏ, ꯑꯦꯡꯒ꯭ꯂꯣ ꯃꯅꯤꯄꯨꯔꯤ ꯋꯥꯔ 1891 ꯏꯍꯥꯟ ꯍꯥꯟꯕ ꯑꯣꯏꯅ ꯏꯪ 1891ꯒꯤ ꯑꯦꯄ꯭ꯔꯤꯜ 6ꯇ ꯊꯧꯕꯥꯜ ꯑꯊꯣꯛꯄꯝꯗꯒꯤ ꯍꯧꯈꯤꯕꯅꯤ꯫ ꯆꯤꯐ ꯃꯦꯗꯤꯀꯦꯜ ꯑꯣꯐꯤꯁꯔ ꯇꯃꯦꯡꯂꯣꯡꯅ ꯁ꯭ꯃꯥꯏꯜ ꯇ꯭ꯔꯦꯟ ꯁꯤꯖ ꯀ꯭ꯂꯦꯞ ꯄ꯭ꯔꯣꯖꯦꯛꯀ ꯈꯨꯠꯁꯝꯅꯔꯒ ꯆꯤꯟꯕꯥꯜ ꯑꯃꯁꯨꯡ ꯉꯧ ꯀꯥꯏꯕꯒꯤ ꯃꯇꯥꯡꯗ ꯂꯥꯌꯦꯡꯅꯕ ꯑꯃꯗꯤ ꯃꯤꯌꯥꯝꯕꯨ ꯚꯥꯞ ꯇꯥꯍꯟꯕꯒꯤ ꯊꯧꯔꯝ ꯑꯃ ꯗꯤꯁꯇ꯭ꯔꯤꯛ ꯍꯣꯁꯄꯤꯇꯥꯜ ꯇꯃꯦꯡꯂꯣꯡꯗ ꯉꯁꯤ ꯄꯥꯡꯊꯣꯛꯈ꯭ꯔꯦ꯫ ꯊꯧꯔꯝ ꯑꯗꯨꯗ ꯗꯔꯀꯥꯔ ꯂꯩꯕꯁꯤꯡꯗ ꯑꯣꯄꯔꯦꯁꯟ ꯆꯠꯊꯈꯤ ꯑꯃꯗꯤ ꯍꯤꯗꯥꯛ ꯂꯥꯡꯊꯛꯁꯤꯡ ꯂꯦꯝꯅ ꯄꯤꯈꯤ꯫ ꯏꯝꯐꯥꯜ ꯋꯦꯁ ꯄꯨꯂꯤꯁ ꯀꯃꯥꯟꯗꯣꯅ ꯑꯥꯏꯟꯅ ꯊꯤꯡꯈ꯭ꯔꯕ ꯂꯥꯜꯍꯧꯂꯨꯞ RPF PLAꯒꯤ ꯃꯤꯑꯣꯏ ꯑꯃ ꯄꯥꯠꯁꯣꯏ ꯄꯥꯔꯠ 1ꯗꯒꯤ ꯉꯁꯤ ꯐꯥꯔꯦ꯫ ꯑꯀꯛꯅꯕ ꯄꯥꯎ ꯑꯃ ꯐꯪꯕꯗꯒꯤ ꯄꯨꯂꯤꯁꯀꯤ ꯀꯥꯡꯕꯨ ꯑꯗꯨꯅ ꯃꯐꯝ ꯑꯗꯨꯗ ꯊꯤꯕ ꯍꯨꯝꯕꯒꯤ ꯊꯕꯛ ꯆꯠꯊꯕꯗ ꯃꯤꯑꯣꯏ ꯑꯗꯨ ꯐꯥꯕꯅꯤ꯫ ꯃꯉꯣꯟꯗꯒꯤ ꯈꯨꯠꯁꯨ ꯈꯨꯠꯂꯥꯏ ꯌꯥꯎꯅ ꯆꯦ ꯆꯥꯡ ꯀꯌꯥꯃꯔꯨꯝ ꯐꯪꯂꯦ꯫ ꯐꯥꯔꯕ ꯃꯤꯑꯣꯏ ꯑꯗꯨ ꯃꯈꯥ ꯇꯥꯕ ꯑꯥꯏꯟꯒꯤ ꯊꯕꯛ ꯂꯧꯈꯠꯅꯕꯒꯤꯗꯃꯛ ꯄꯥꯠꯁꯣꯏ ꯄꯨꯂꯤꯁ ꯁ꯭ꯇꯦꯁꯟꯗ ꯁꯤꯟꯅꯈ꯭ꯔꯦ꯫ ꯍꯧꯈꯤꯕ ꯅꯨꯃꯤꯠ ꯈꯔꯅꯤꯗ ꯁꯤꯠꯈꯤꯕ ꯑꯀꯟꯕ ꯅꯣꯡꯂꯩ ꯅꯨꯡꯁꯤꯠꯇ ꯑꯃꯥꯡ ꯑꯇꯥ ꯊꯣꯛꯈ꯭ꯔꯕ ꯕꯤꯁꯅꯨꯄꯨꯔ ꯖꯤꯂꯥꯒꯤ ꯌꯨꯝꯊꯣꯡ ꯀꯌꯥꯃꯔꯨꯝꯗ ꯇꯉꯥꯏꯐꯗꯕ ꯆꯥꯅ ꯊꯛꯅꯕ ꯄꯣꯠꯂꯝꯁꯤꯡ ꯉꯁꯤ ꯌꯦꯟꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯉꯁꯤ ꯌꯦꯟꯊꯣꯛꯈꯤꯕ ꯄꯣꯠꯂꯝꯁꯤꯡ ꯑꯗꯨꯒꯤ ꯃꯅꯨꯡꯗ ꯆꯦꯡ, ꯍꯋꯥꯏ, ꯊꯥꯎ, ꯊꯨꯝꯅꯆꯤꯡꯕ ꯌꯥꯎꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯇꯥꯗ, ꯑꯁꯤꯗꯒꯤꯁꯦ꯫ ꯁꯤꯁꯦ? ꯍꯣꯏ, ꯍꯣꯏ꯫ ꯑꯇꯩꯗꯤ? ꯌꯥꯔꯅꯤ꯫ ꯂꯨꯄꯥ 450 ꯇꯥꯔꯦ꯫ ꯇꯥꯗꯒꯤꯁꯤꯕꯨ ꯐꯁꯥꯏ ꯂꯥꯏꯁꯦꯟꯁ ꯑꯃꯗꯤ ꯔꯦꯖꯤꯁꯇ꯭ꯔꯦꯁꯟꯒꯗꯤ ꯄꯥꯏꯕꯤꯀꯣ? ꯑꯩꯁꯨ ꯃꯗꯨ ꯂꯧꯒꯗꯕ꯭ꯔꯥꯅꯦ? ꯀꯩꯅꯣꯗ, ꯇꯥꯗꯒꯤꯗ ꯅꯠꯇꯅ ꯑꯆꯥ ꯑꯊꯛꯀ ꯃꯔꯤ ꯂꯩꯅꯕ, ꯍꯥꯏꯕꯗꯤ ꯔꯤꯇꯦꯂꯔ, ꯗꯤꯁꯇ꯭ꯔꯤꯕ꯭ꯌꯨꯇꯔ, ꯄꯦꯀꯦꯖꯤꯡ ꯇꯧꯔꯤꯕ ꯇꯣꯉꯥꯟ ꯇꯣꯉꯥꯟꯕ ꯐꯨꯗ ꯁ꯭ꯇꯣꯜꯁꯤꯡ ꯐꯝꯂꯤꯕ, ꯑꯆꯥ ꯑꯊꯛꯀꯤ ꯄꯣꯠꯂꯝꯁꯤꯡ ꯑꯁꯤ ꯃꯐꯝ ꯑꯃꯗꯒꯤ ꯑꯃꯗ ꯄꯨꯊꯣꯛ ꯄꯨꯁꯤꯟ ꯇꯧꯔꯤꯕꯁꯤꯡ, ꯍꯣꯇꯦꯜ, ꯕꯥꯔ, ꯔꯦꯁꯇꯨꯔꯦꯟꯠ ꯐꯝꯂꯤꯕꯁꯤꯡ, ꯐꯨꯗ ꯗꯦꯂꯤꯚꯔꯤꯒꯤ ꯁꯔꯚꯤꯁ ꯄꯤꯔꯤꯕꯁꯤꯡ, ꯍꯣꯏ꯫ ꯂꯣꯏꯅꯃꯛ ꯐꯁꯥꯏꯒꯤ ꯂꯥꯏꯁꯦꯟꯁ ꯑꯃꯗꯤ ꯔꯦꯖꯤꯁꯇ꯭ꯔꯦꯁꯟ ꯂꯧꯒꯗꯕꯅꯤ꯫ ꯃꯁꯤ ꯄꯥꯏꯗ꯭ꯔꯒ ꯃꯥꯡꯖꯔꯤꯕꯅ ꯀꯔꯤ? ꯐꯁꯥꯏꯒꯤ ꯂꯣꯒꯣ ꯁꯤꯖꯤꯟꯅꯕ ꯌꯥꯔꯔꯣꯏ꯫ ꯀꯁꯇꯃꯔꯁꯤꯡꯅ ꯑꯗꯣꯝꯒꯤ ꯌꯣꯜꯂꯤꯕ ꯄꯣꯠꯂꯝꯁꯤꯡ ꯑꯗꯨꯗ ꯊꯥꯖꯕꯁꯨ ꯋꯥꯠꯀꯅꯤ꯫ ꯑꯗꯨꯒ ꯑꯗꯣꯝꯒꯤ ꯂꯂꯣꯟ ꯏꯇꯤꯛ ꯆꯥꯎꯈꯠꯄꯒꯤ ꯂꯝꯕꯤꯗ ꯈꯨꯔꯧ ꯊꯥꯡꯒꯗꯧꯔꯤꯕꯅꯤꯅꯦ, ꯇꯥꯗ꯫ ꯐꯁꯥꯏꯒꯤ ꯂꯥꯏꯁꯦꯟꯁꯇꯣ ꯄꯥꯏꯗꯕ ꯌꯥꯗ꯭ꯔꯦ, ꯏꯕꯦꯝꯃ꯫ ꯁꯣꯏꯗꯅ ꯄꯥꯏꯕꯤꯌꯨ, ꯇꯥꯗ꯫ ꯄꯥꯎꯖꯦꯟꯖꯔꯤꯕ Food Safety Administration, Health Department, Government of Manipur. ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯥꯂꯦꯝ ꯁꯤꯟꯕ ꯊꯨꯡꯕꯗ ꯉꯁꯤ ꯃꯥꯂꯦꯝꯒꯤ ꯃꯦꯂꯦꯔꯤꯌꯥ ꯅꯨꯃꯤꯠ ꯄꯥꯡꯊꯣꯛꯂꯤ꯫ ꯃꯦꯂꯦꯔꯤꯌꯥ ꯂꯥꯏꯅꯥ ꯂꯥꯛꯁꯤꯟꯅꯕ ꯃꯥꯂꯦꯝꯒꯤ ꯑꯣꯏꯅ ꯍꯣꯠꯅꯔꯤꯕꯁꯤꯡ ꯑꯗꯨ ꯁꯛ ꯈꯪꯅꯕ ꯆꯍꯤ ꯈꯨꯗꯤꯡꯒꯤ ꯑꯦꯄ꯭ꯔꯤꯜ 25ꯗ ꯅꯨꯃꯤꯠ ꯑꯁꯤ ꯃꯥꯂꯦꯝ ꯁꯤꯟꯕ ꯊꯨꯡꯅ ꯄꯥꯡꯊꯣꯛꯄꯅꯤ꯫ ꯅꯨꯃꯤꯠ ꯄꯥꯂꯟ ꯑꯁꯤ ꯃꯦꯂꯦꯔꯤꯌꯥ ꯊꯤꯡꯅꯕ ꯑꯃꯁꯨꯡ ꯂꯥꯛꯁꯤꯟꯅꯕ ꯂꯦꯞꯇꯅ ꯁꯦꯜ ꯊꯥꯗꯕ ꯑꯃꯁꯨꯡ ꯔꯥꯖꯅꯤꯇꯤꯒꯤ ꯃꯄꯨꯡ ꯐꯥꯕ ꯑꯆꯦꯠꯄ ꯐꯤꯔꯦꯞ ꯂꯧꯕꯒꯤ ꯇꯉꯥꯏꯐꯗꯕ ꯑꯗꯨ ꯃꯤꯌꯥꯝꯗ ꯈꯪꯍꯟꯅꯕꯒꯤ ꯇꯥꯟꯖꯥ ꯑꯃꯅꯤ꯫ ꯃꯥꯂꯦꯝꯒꯤ ꯃꯦꯂꯦꯔꯤꯌꯥ ꯅꯨꯃꯤꯠ ꯑꯁꯤ 2007ꯇ ꯄꯥꯡꯊꯣꯛꯈꯤꯕ ꯋꯥꯔꯜꯗ ꯍꯦꯜꯊ ꯑꯦꯁꯦꯝꯕ꯭ꯂꯤꯗ WHOꯗ ꯌꯥꯎꯔꯤꯕ ꯂꯩꯕꯥꯛꯁꯤꯡꯅ ꯌꯥꯅꯗꯨꯅ ꯍꯧꯗꯣꯛꯈꯤꯕꯅꯤ꯫ ꯀꯨꯝꯁꯤ ꯆꯍꯤꯒꯤ ꯍꯤꯔꯝꯗꯤ Time to Deliver Zero Malaria, Invest, Innovate, Implement ꯍꯥꯏꯕꯁꯤꯅꯤ꯫ ꯃꯥꯂꯦꯝꯒꯤ ꯃꯦꯂꯦꯔꯤꯌꯥ ꯅꯨꯃꯤꯠ ꯖꯤꯔꯤꯕꯥꯝꯗꯁꯨ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯑꯣꯗꯤꯇꯣꯔꯤꯌꯝꯗ ꯉꯁꯤ ꯄꯥꯡꯊꯣꯛꯈ꯭ꯔꯦ꯫ Indian Red Cross Society Jiribam District Committeeꯅ ꯁꯤꯟꯗꯨꯅ ꯄꯥꯡꯊꯣꯛꯈꯤꯕ ꯊꯧꯔꯝ ꯑꯗꯨꯗ ꯖꯤꯂꯥ ꯑꯗꯨꯒꯤ ꯈꯟꯒꯠꯂꯕ ꯕꯦꯅꯤꯐꯤꯁꯔꯤ 70 ꯔꯣꯝꯗ ꯍꯤꯗꯥꯛ ꯂꯨꯞꯊꯣꯛꯂꯕ ꯀꯥꯡꯈꯜꯁꯤꯡ ꯌꯦꯟꯊꯣꯛꯈꯤ꯫ ꯃꯦꯂꯦꯔꯤꯌꯥ ꯂꯥꯏꯅꯥꯗꯒꯤ ꯉꯥꯛꯊꯣꯛꯅꯕꯒꯤꯗꯃꯛ ꯃꯤꯌꯥꯝꯅ ꯀꯥꯡꯈꯜ ꯁꯤꯖꯤꯟꯅꯕ, ꯌꯨꯝꯒꯤ ꯑꯀꯣꯏꯕꯗ ꯏꯁꯤꯡ ꯇꯨꯡꯕ ꯌꯥꯕ ꯃꯐꯝ ꯂꯩꯍꯟꯗꯕ ꯑꯃꯗꯤ ꯃꯦꯂꯦꯔꯤꯌꯥꯅꯤ ꯆꯤꯡꯅꯕ ꯂꯥꯏꯑꯣꯡ ꯎꯠꯂꯛꯂꯕꯗꯤ ꯍꯣꯁꯄꯤꯇꯥꯜꯗ ꯊꯨꯅ ꯄꯨꯈꯠꯅꯕꯒꯤ ꯃꯇꯥꯡꯗ ꯑꯈꯪ ꯑꯍꯩꯁꯤꯡꯅ ꯃꯤꯌꯥꯝꯗ ꯅꯤꯡꯊꯤꯅ ꯈꯪꯍꯟꯈꯤ꯫ ꯅꯣꯡꯖꯨ ꯊꯥ ꯂꯥꯛꯄꯒ ꯂꯣꯏꯅꯅ ꯃꯦꯂꯦꯔꯤꯌꯥ ꯂꯥꯏꯅꯥꯗꯒꯤ ꯉꯥꯛꯊꯣꯛꯅꯕ ꯇꯉꯥꯏꯐꯗꯕ ꯊꯕꯛꯁꯤꯡ ꯂꯧꯈꯠꯄ ꯍꯥꯏꯕ ꯋꯥꯈꯜꯂꯣꯟꯗ ꯃꯤꯌꯥꯝꯕꯨ ꯚꯥꯞ ꯇꯥꯍꯟꯕꯒꯤ ꯊꯧꯔꯝ ꯑꯃ ꯑꯁꯥꯝ ꯔꯥꯏꯐꯜꯁꯀꯤ ꯆꯨꯔꯆꯥꯟꯄꯨꯔ ꯕꯇꯥꯂꯤꯌꯟꯅ ꯁꯤꯟꯗꯨꯅ ꯖꯤꯂꯥ ꯑꯗꯨꯒꯤ ꯁꯥꯟꯇꯤꯡ ꯚꯤꯂꯦꯖꯗ ꯉꯁꯤ ꯄꯥꯡꯊꯣꯛꯈ꯭ꯔꯦ꯫ ꯊꯧꯔꯝ ꯑꯗꯨꯗ ꯈꯨꯟꯖꯥ 30ꯅ ꯁꯔꯨꯛ ꯌꯥꯈꯤ꯫ ꯑꯅꯥꯜ ꯐꯨꯔꯨꯞꯀꯤ ꯀꯨꯝꯍꯩ ꯇꯣꯇꯥꯡꯀꯝ ꯑꯂꯨꯝ ꯆꯥꯟꯗꯦꯜ ꯖꯤꯂꯥꯒꯤ ꯑꯅꯥꯜ ꯚꯤꯂꯦꯖꯗ ꯑꯁꯥꯝ ꯔꯥꯏꯐꯜꯁꯀ ꯄꯨꯟꯅ ꯉꯁꯤ ꯄꯥꯡꯊꯣꯛꯃꯤꯟꯅꯈ꯭ꯔꯦ꯫ ꯐꯦꯁꯇꯤꯚꯦꯜ ꯑꯗꯨꯒꯤ ꯁꯔꯨꯛ ꯑꯃ ꯑꯣꯏꯅ ꯅꯍꯥꯁꯤꯡꯕꯨ ꯁꯥꯟꯅ ꯈꯣꯠꯅꯕꯗ ꯄꯨꯛꯅꯤꯡ ꯊꯧꯒꯠꯄ ꯑꯃꯗꯤ ꯃꯁꯥ ꯃꯎ ꯐꯅ ꯂꯩꯍꯟꯅꯕꯒꯤ ꯃꯇꯥꯡꯗ ꯑꯁꯥꯝ ꯔꯥꯏꯐꯜꯁꯀꯤ ꯄꯔꯁꯅꯦꯜꯁꯤꯡꯒ ꯅꯤꯡꯊꯤꯅ ꯈꯟꯅꯃꯤꯟꯅꯈꯤ꯫ ꯑꯅꯥꯜ ꯇ꯭ꯔꯥꯏꯕꯁꯀꯤ ꯈꯨꯟꯖꯥꯁꯤꯡꯅ ꯐꯦꯁꯇꯤꯚꯦꯜ ꯑꯗꯨꯗ ꯁꯔꯨꯛ ꯌꯥꯈꯤ꯫ ꯇꯣꯉꯥꯟ ꯇꯣꯉꯥꯟꯕ ꯅꯥꯠꯀꯤ ꯖꯒꯣꯏ ꯏꯁꯩꯁꯨ ꯄꯥꯡꯊꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯃꯅꯤꯄꯨꯔ ꯁꯔꯀꯥꯔꯅ ꯏꯟꯐꯣꯔꯃꯦꯁꯟ ꯇꯦꯛꯅꯣꯂꯣꯖꯤ ꯍꯕ ꯗꯤꯚꯦꯂꯞ ꯇꯧꯅꯕꯒꯤꯗꯃꯛ ꯂꯝ ꯑꯦꯀꯔ 100ꯃꯨꯛ ꯂꯧꯁꯤꯟꯕꯒ ꯃꯔꯤ ꯂꯩꯅꯅ ꯁꯣꯁꯤꯌꯦꯜ ꯏꯝꯄꯦꯛ ꯑꯦꯁꯦꯁꯃꯦꯟꯠꯒꯤ ꯃꯈꯥ ꯆꯠꯊꯔꯛꯄ ꯑꯣꯏꯅ ꯄꯕ꯭ꯂꯤꯛ ꯍꯤꯌꯔꯤꯡ ꯄꯥꯡꯊꯣꯛꯂꯒꯅꯤ꯫ ꯑꯦꯄ꯭ꯔꯤꯜꯒꯤ ꯇꯥꯔꯤꯛ 26 ꯌꯨꯝꯁꯀꯩꯁ ꯅꯨꯃꯤꯠ ꯀꯣꯟꯊꯥ ꯑꯍꯜꯂꯨꯞ ꯑꯋꯥꯡ ꯀꯝꯃ꯭ꯌꯨꯅꯤꯇꯤ ꯍꯣꯜꯗ 6 ꯀꯣꯟꯊꯥ ꯑꯍꯜꯂꯨꯞꯀꯤ, ꯂꯣꯏꯅꯅ ꯑꯦꯄ꯭ꯔꯤꯜ ꯇꯥꯔꯤꯛ 27 ꯁꯒꯣꯜꯁꯦꯟ ꯅꯨꯃꯤꯠ ꯃꯟꯇ꯭ꯔꯤꯄꯨꯈ꯭ꯔꯤ ꯐ꯭ꯔꯦꯟꯁ ꯀꯣꯂꯣꯅꯤꯗ ꯂꯩꯕ ꯑꯖꯤꯕꯨꯔ ꯔꯦꯍꯃꯥꯟꯒꯤ ꯂꯝꯄꯥꯛꯇ 8 ꯃꯟꯇ꯭ꯔꯤꯄꯨꯈ꯭ꯔꯤ, 9 ꯆꯤꯡꯃꯩꯔꯣꯡ ꯅꯣꯡꯄꯣꯛ ꯑꯃꯗꯤ 10 ꯃꯩꯇꯩ ꯀꯥꯏꯔꯪꯒꯤ ꯄꯕ꯭ꯂꯤꯛ ꯍꯤꯌꯔꯤꯡ ꯄꯥꯡꯊꯣꯛꯀꯅꯤ꯫ ꯂꯝ ꯃꯄꯨ ꯑꯃꯗꯤ ꯌꯥꯎꯅꯤꯡꯕ ꯃꯤꯑꯣꯏꯁꯤꯡꯅ ꯑꯌꯨꯛ ꯄꯨꯡ 10ꯗꯒꯤ ꯅꯨꯃꯤꯠ ꯌꯨꯡꯕ ꯄꯨꯡ 12 ꯐꯥꯎꯕꯗ ꯂꯥꯛꯄꯤꯅꯕ State Social Impact Assessment Unit Manipur, Directorate of Environment and Climate Change ꯄꯣꯔꯣꯝꯄꯥꯠꯅ ꯈꯪꯍꯜꯂꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯊꯥ ꯈꯨꯗꯤꯡꯒꯤ ꯑꯔꯣꯏꯕ ꯅꯣꯡꯃꯥꯏꯖꯤꯡ ꯅꯨꯃꯤꯠꯇ ꯑꯀꯥꯁꯕꯥꯅꯤꯒꯤ ꯊꯣꯡꯗ ꯁꯟꯗꯣꯛꯄ ꯃꯍꯥꯛꯀꯤ ꯄꯨꯛꯅꯤꯡꯒꯤ ꯋꯥ ꯃꯟ ꯀꯤ ꯕꯥꯠ ꯊꯧꯔꯝ ꯊꯥ ꯑꯁꯤꯒꯤ ꯑꯔꯣꯏꯕ ꯅꯣꯡꯃꯥꯏꯖꯤꯡ ꯅꯨꯃꯤꯠꯇ ꯇꯥꯡꯀꯛ 100 ꯁꯨꯔꯒꯅꯤ꯫ ꯊꯧꯔꯝ ꯑꯁꯤ 2014ꯒꯤ ꯑꯣꯛꯇꯣꯕꯔ 3 ꯕꯤꯖꯌꯥꯗꯁꯃꯤ ꯅꯨꯃꯤꯠꯇ ꯍꯧꯗꯣꯛꯈꯤꯕꯅꯤ꯫ ꯍꯧꯖꯤꯛ ꯐꯥꯎꯕꯗ ꯇꯥꯡꯀꯛ 99 ꯁꯟꯗꯣꯛꯈ꯭ꯔꯦ꯫ 100ꯁꯨꯕ ꯇꯥꯡꯀꯛ ꯑꯁꯤꯒ ꯃꯔꯤ ꯂꯩꯅꯅ ꯑꯀꯥꯁꯕꯥꯅꯤꯅ ꯄ꯭ꯔꯙꯥꯟ ꯃꯟꯇ꯭ꯔꯤꯅ ꯊꯧꯔꯝ ꯑꯁꯤꯗ ꯐꯣꯡꯗꯣꯛꯈꯤꯕ ꯋꯥꯐꯝꯁꯤꯡꯗꯒꯤ ꯁꯔꯨꯛ ꯈꯔ ꯂꯧꯈꯠꯇꯨꯅ ꯃꯤꯌꯥꯝꯗ ꯇꯥꯍꯜꯂꯤ꯫ 2022ꯒꯤ ꯐꯦꯕ꯭ꯔꯨꯋꯥꯔꯤ 27ꯇ ꯁꯟꯗꯣꯛꯈꯤꯕ ꯃꯍꯥꯛꯀꯤ ꯃꯟ ꯀꯤ ꯕꯥꯠꯇ ꯄ꯭ꯔꯙꯥꯟ ꯃꯟꯇ꯭ꯔꯤꯅ ꯐꯣꯡꯗꯣꯛꯈꯤꯕ ꯋꯥꯐꯝ ꯈꯔ꯫ मैं तो मातृभाषा के लिए यही कहूंगा कि जैसे हमारे जीवन को हमारी माँ गढ़ती है, वैसे ही मातृभाषा भी हमारे जीवन को गढ़ती है। माँ और मातृभाषा दोनों मिलकर जीवन की फाउंडेशन को मजबूत बनाते हैं, चिरंजीव बनाते हैं। जैसे हम अपनी माँ को नहीं छोड़ सकते, वैसे ही अपनी मातृभाषा को भी नहीं छोड़ सकते। ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯀꯦꯟꯗ꯭ꯔꯒꯤ ꯍꯛꯁꯦꯜ ꯃꯟꯇ꯭ꯔꯤ ꯗꯥꯛꯇꯔ ꯃꯟꯁꯨꯈ ꯃꯟꯗꯥꯕꯤꯌꯥꯅ ꯍꯥꯏꯔꯤ, ꯚꯥꯔꯠꯇ 2015ꯗꯒꯤ 2022 ꯐꯥꯎꯕꯗ ꯃꯦꯂꯦꯔꯤꯌꯥꯅ ꯅꯥꯕꯒꯤ ꯆꯥꯡ ꯆꯥꯗ 85.1 ꯍꯦꯟꯅ ꯍꯟꯊꯔꯦ, ꯑꯗꯨꯒ ꯂꯥꯏꯅꯥ ꯑꯁꯤꯅ ꯁꯤꯕꯒꯤ ꯆꯥꯡꯅ ꯆꯥꯗ 83.36 ꯍꯟꯊꯔꯦ꯫ ꯗꯥꯛꯇꯔ ꯃꯟꯗꯥꯕꯤꯌꯥꯅ ꯍꯥꯏ, 2019ꯒ ꯌꯦꯡꯅꯕꯗ 2020ꯗ ꯃꯦꯂꯦꯔꯤꯌꯥꯒꯤ ꯀꯦꯁ ꯍꯟꯊꯔꯛꯄ, ꯂꯥꯏꯅꯥ ꯑꯁꯤꯅ ꯈ꯭ꯋꯥꯏꯗꯒꯤ ꯌꯥꯝꯅ ꯅꯥꯒꯟꯕ ꯈꯥ ꯅꯣꯡꯄꯣꯛ ꯑꯦꯁꯤꯌꯥ ꯂꯩꯕꯥꯛꯁꯤꯡꯒꯤ ꯃꯅꯨꯡꯗ ꯚꯥꯔꯠ ꯃꯊꯟꯇꯅꯤ꯫ ꯅꯩ ꯗꯤꯜꯂꯤꯗ Asia Pacific Malaria Leaders Conclave 2023ꯗ virtual ꯑꯣꯏꯅ ꯋꯥ ꯉꯥꯡꯕꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯇꯤꯔꯨꯑꯅꯟꯇꯄꯨꯔꯝ ꯁꯦꯟꯇ꯭ꯔꯦꯜ ꯁ꯭ꯇꯦꯁꯟꯗꯒꯤ ꯀꯦꯔꯂꯥꯒꯤ ꯑꯍꯥꯟꯕ ꯕꯟꯗꯦ ꯚꯥꯔꯠ ꯑꯦꯛꯁꯄ꯭ꯔꯦꯁ ꯔꯦꯜꯒꯥꯔꯤ ꯉꯁꯤ ꯂꯝꯊꯥꯈ꯭ꯔꯦ꯫ ꯔꯦꯜꯒꯥꯔꯤ ꯑꯁꯤ ꯇꯤꯔꯨꯑꯅꯟꯇꯄꯨꯔꯝ ꯑꯃꯁꯨꯡ ꯀꯥꯁꯥꯔꯒꯣꯔꯒꯤ ꯃꯔꯛꯇ ꯆꯦꯟꯒꯅꯤ꯫ ꯔꯦꯜꯒꯥꯔꯤ ꯑꯁꯤꯅ ꯄꯨꯡ 8ꯒꯤ ꯃꯅꯨꯡꯗ ꯖꯤꯂꯥ 11 ꯐꯥꯎꯔꯒ ꯀꯤꯂꯣꯃꯤꯇꯔ 588 ꯂꯣꯝ ꯀꯚꯔ ꯇꯧꯒꯅꯤ꯫ ꯃꯁꯤ ꯂꯝꯕꯤꯗ ꯅꯤꯄꯥꯜꯂꯛ ꯂꯦꯞꯀꯅꯤ ꯑꯃꯁꯨꯡ ꯁꯒꯣꯜꯁꯦꯟ ꯅꯠꯇꯅ ꯅꯨꯃꯤꯠ ꯈꯨꯗꯤꯡꯒꯤ ꯆꯦꯟꯒꯅꯤ꯫ ꯄ꯭ꯔꯙꯥꯟ ꯃꯟꯇ꯭ꯔꯤꯅ ꯔꯥꯖ꯭ꯌ ꯑꯁꯤꯗ ꯉꯁꯤ ꯂꯨꯄꯥ ꯀꯣꯇꯤ 3,200 ꯍꯦꯟꯅ ꯆꯪꯒꯗꯕ ꯄ꯭ꯔꯣꯖꯦꯛ ꯀꯌꯥ ꯖꯇ꯭ꯔꯥ ꯍꯨꯟꯈꯤ, ꯑꯇꯩ ꯀꯌꯥ ꯑꯃꯅ ꯖꯥꯇꯤꯗ ꯀꯠꯊꯣꯛꯈꯤ꯫ ꯔꯥꯖ꯭ꯌ ꯑꯗꯨꯗ ꯄꯥꯏꯈꯠꯀꯗꯕ ꯄ꯭ꯔꯣꯖꯦꯛꯁꯤꯡꯒꯤ ꯃꯅꯨꯡꯗ ꯇꯤꯔꯨꯑꯅꯟꯇꯄꯨꯔꯝ, ꯀꯣꯖꯤꯀꯣꯗ, ꯚꯔꯀꯂꯥ, ꯁꯤꯕꯒꯤꯔꯤ ꯔꯦꯜꯋꯦ ꯁ꯭ꯇꯦꯁꯟꯁꯤꯡ ꯅꯧꯅ ꯁꯦꯝꯒꯠꯄ ꯌꯥꯎꯔꯤ꯫ ꯑꯔꯣꯏꯕꯗ ꯃꯔꯨꯑꯣꯏꯕ ꯄꯥꯎ ꯑꯃꯨꯛ꯫ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯑꯅꯨꯔꯥꯒ ꯁꯤꯡ ꯊꯥꯀꯨꯔꯅ ꯍꯥꯏꯔꯤ, ꯚꯥꯔꯠꯄꯨ ꯁ꯭ꯄꯣꯔꯠꯁꯀꯤ ꯄꯥꯋꯔ ꯍꯥꯎꯁ ꯑꯃ ꯑꯣꯏꯅꯕ ꯍꯣꯠꯅꯕꯗ ꯔꯥꯖ꯭ꯌꯁꯤꯡꯅ ꯃꯇꯦꯡ ꯄꯥꯡꯕ ꯑꯃꯁꯨꯡ ꯁꯧꯒꯠꯄ ꯇꯉꯥꯏꯐꯗꯦ꯫ ꯔꯥꯖ꯭ꯌꯄꯥꯜ ꯑꯅꯨꯁꯨꯌꯥ ꯎꯏꯀꯦꯅ ꯍꯥꯏꯔꯤ, ꯂꯝꯗꯝ ꯑꯁꯤꯒꯤ ꯃꯤꯌꯥꯝꯒꯤ ꯁꯃꯁ꯭ꯌꯥꯁꯤꯡ ꯁꯔꯀꯥꯔꯒ ꯇꯥꯟꯅꯗꯨꯅ ꯋꯥꯔꯣꯏꯁꯤꯟ ꯄꯨꯔꯛꯅꯕ ꯍꯣꯠꯅꯒꯅꯤ꯫ ꯃꯥꯂꯦꯝ ꯁꯤꯟ ꯊꯨꯡꯕꯗ ꯉꯁꯤ ꯃꯥꯂꯦꯝꯒꯤ ꯃꯦꯂꯦꯔꯤꯌꯥ ꯅꯨꯃꯤꯠ ꯄꯥꯡꯊꯣꯛꯂꯤ꯫ ꯀꯦꯟꯗ꯭ꯔꯒꯤ ꯍꯛꯁꯦꯜ ꯃꯟꯇ꯭ꯔꯤ ꯗꯥꯛꯇꯔ ꯃꯟꯁꯨꯈ ꯃꯟꯗꯥꯚꯤꯌꯥꯅ ꯍꯥꯏꯔꯤ, ꯚꯥꯔꯠꯇ 2015ꯗꯒꯤ 2022 ꯐꯥꯎꯕꯗ ꯃꯦꯂꯦꯔꯤꯌꯥꯅ ꯅꯥꯕꯒꯤ ꯆꯥꯡ ꯆꯥꯗ 85.1 ꯍꯦꯟꯅ ꯍꯟꯊꯔꯦ, ꯑꯗꯨꯒ ꯂꯥꯏꯅꯥ ꯑꯁꯤꯅ ꯁꯤꯕꯒꯤ ꯆꯥꯡꯅ ꯆꯥꯗ 83.36 ꯍꯟꯊꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯇꯤꯔꯨꯑꯅꯟꯇꯄꯨꯔꯝ ꯁꯦꯟꯇ꯭ꯔꯦꯜ ꯁ꯭ꯇꯦꯁꯟꯗꯒꯤ ꯀꯦꯔꯂꯥꯒꯤ ꯑꯍꯥꯟꯕ ꯕꯟꯗꯦ ꯚꯥꯔꯠ ꯑꯦꯛꯁꯄ꯭ꯔꯦꯁ ꯔꯦꯜꯒꯥꯔꯤ ꯉꯁꯤ ꯂꯝꯊꯥꯈ꯭ꯔꯦ꯫ ꯄꯥꯎ ꯂꯣꯏꯖꯔꯦ꯫